ꯍꯧꯈꯤꯕ ꯃꯦ 3 ꯀꯨꯀꯤ ꯅꯥꯔꯀꯣ ꯇꯦꯔरिꯁꯁꯤꯡꯅ ꯂꯟꯗꯥꯔꯛꯇꯨꯅ ꯉꯁꯤ ꯐꯥꯎꯕ ꯆꯠꯊꯔꯤꯕ ꯂꯥꯟ ꯑꯁꯤꯗ ꯃꯩꯇꯩꯒꯤ ꯃꯥꯡꯈ꯭ꯔꯤꯕ ꯊꯤꯕ ꯈꯪꯗ꯭ꯔꯕꯁꯤꯡ ꯁꯤꯟꯅꯔꯛꯇ꯭ꯔꯤꯕ ꯐꯥꯎꯕ ꯔꯤꯝꯁ ꯑꯃꯁꯨꯡ ꯖꯦꯅꯤꯝꯁꯇ ꯂꯩꯔꯤꯕ ꯀꯨꯀꯤꯁꯤꯡꯒꯤ ꯑꯁꯤꯕ ꯍꯛꯆꯥꯡꯁꯤꯡ ꯃꯈꯣꯏꯗ ꯁꯤꯟꯅꯈꯤꯕ ꯌꯥꯔꯣꯏ ꯍꯥꯏꯅ ꯐꯝꯕꯩ ꯌꯥꯏꯔꯤꯄꯣꯛ ꯕꯥꯃꯣꯟ ꯂꯩꯀꯥꯏꯅ ꯐꯣꯡꯗꯣꯔꯛꯂꯤ ꯋꯥꯐꯝ ꯑꯁꯤ ꯉꯁꯤ ꯊꯧꯕꯥꯜ ꯗꯤꯁꯇ꯭ꯔꯤꯛꯀꯤ ꯌꯥꯏꯔꯤꯄꯣꯛ ꯕꯥꯃꯣꯟ ꯂꯩꯀꯥꯏꯗ ꯂꯩꯕ ꯏꯄꯥ ꯅꯣꯡꯄꯣꯛ ꯅꯤꯡꯊꯧ ꯑꯃꯗꯤ ꯏꯃꯥ ꯁꯔꯥꯡ ꯂꯩꯃꯒꯤ ꯃꯐꯝꯗ ꯆꯠꯊꯔꯤꯕ ꯂꯥꯟ ꯑꯁꯤꯒꯤ ꯂꯥꯟꯉꯝ ꯐꯤꯔꯥꯜ ꯊꯦꯠꯄ ꯉꯝꯖꯒꯦ ꯍꯥꯏꯅ ꯊꯧꯅꯤꯕꯒꯤ ꯊꯧꯔꯝ ꯑꯃꯗ ꯐꯝꯕꯩ ꯌꯥꯏꯔꯤꯄꯣꯛ ꯕꯥꯃꯣꯟ ꯂꯩꯀꯥꯏꯒꯤ ꯊꯧꯃꯤ ꯍꯤꯗꯝ ꯁꯟꯖꯣꯏꯅ ꯄꯥꯎꯃꯤꯁꯤꯡꯗ ꯐꯣꯡꯗꯣꯔꯛꯈꯤꯕꯅꯤ ꯉꯁꯤꯒꯤ ꯊꯧꯅꯤ ꯊꯧꯔꯝ ꯑꯗꯨꯗ ꯌꯥꯏꯔꯤꯄꯣꯛ ꯕꯥꯃꯣꯟ ꯂꯩꯀꯥꯏꯒꯤ ꯑꯍꯜꯁꯤꯡ ꯅꯨꯄꯤꯁꯤꯡ ꯅꯍꯥꯁꯤꯡ ꯌꯥꯎꯅ ꯃꯤꯑꯣꯏ ꯀꯌꯥꯅ ꯂꯩꯕꯥꯛꯀꯤꯗꯃꯛ ꯊꯋꯥꯏ ꯀꯠꯈ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯕꯁꯨ ꯎꯠꯈꯤ ꯁꯟꯖꯣꯏꯅ ꯍꯥꯏ ꯅꯣꯡꯃꯥꯏꯖꯤꯡ ꯅꯨꯃꯤꯠ ꯈꯨꯗꯤꯡꯒꯤ ꯏꯄꯥ ꯅꯣꯡꯄꯣꯛ ꯅꯤꯡꯊꯧ ꯑꯃꯗꯤ ꯏꯃꯥ ꯁꯔꯥꯡ ꯂꯩꯃ ꯑꯅꯤꯒꯤ ꯃꯐꯝꯗ ꯃꯤꯌꯥꯝꯅ ꯏꯔꯥꯠ ꯊꯧꯅꯤꯖꯕꯒꯤ ꯊꯧꯔꯝ ꯑꯁꯤ ꯄꯥꯡꯊꯣꯛꯇꯨꯅ ꯂꯥꯛꯂꯤ ꯉꯁꯤꯁꯨ ꯊꯧꯅꯤ ꯊꯧꯔꯝ ꯑꯁꯤ ꯄꯥꯡꯊꯣꯛꯄꯅꯤ ꯃꯅꯤꯄꯨꯔ ꯏꯃꯥꯒꯤ ꯁꯛꯇꯝ ꯀꯥꯏꯕ ꯌꯥꯔꯣꯏ ꯍꯥꯏꯅ ꯏꯔꯩꯕꯥꯛ ꯀꯟꯅꯕ ꯂꯥꯟꯐꯝꯗ ꯊꯋꯥꯏ ꯀꯠꯈ꯭ꯔꯕ ꯑꯊꯧꯕꯁꯤꯡꯒꯤ ꯊꯋꯥꯏ ꯃꯤꯔꯦꯜꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕ ꯑꯋꯥꯕ ꯐꯣꯡꯕ ꯑꯃꯗꯤ ꯃꯈꯣꯏꯅ ꯂꯩꯕꯥꯛ ꯑꯃꯁꯨꯡ ꯃꯩꯇꯩ ꯐꯨꯔꯨꯞꯄꯨ ꯀꯟꯅꯕꯒꯤꯗꯃꯛ ꯃꯥꯡꯖꯔꯝꯕ ꯃꯈꯣꯏꯒꯤ ꯊꯧꯅꯥ ꯂꯤꯡꯖꯦꯜ ꯑꯗꯨꯕꯨ ꯏꯀꯥꯏ ꯈꯨꯝꯅꯕ ꯎꯠꯄꯒ ꯂꯣꯏꯅꯅ ꯃꯈꯣꯏꯕꯨ ꯑꯃꯨꯛ ꯍꯟꯅ ꯃꯤꯔꯝꯂꯦꯟꯁꯤꯗ ꯄꯣꯛꯍꯜꯂꯛꯈꯣ ꯍꯥꯏꯕꯒꯤ ꯋꯥꯈꯜꯂꯣꯟꯗ ꯉꯁꯤꯒꯤ ꯊꯧꯔꯝ ꯑꯁꯤ ꯄꯥꯡꯊꯣꯛꯄꯅꯤ ꯃꯍꯥꯛꯅ ꯃꯈꯥ ꯇꯥꯅ ꯍꯥꯏ ꯆꯠꯊꯔꯤꯕ ꯂꯥꯟ ꯑꯁꯤꯗ ꯃꯔꯨꯑꯣꯏꯅ ꯆꯍꯤ ꯅꯧꯔꯤꯕ ꯃꯍꯩꯔꯣꯏ ꯑꯅꯤꯕꯨ ꯃꯇꯝ ꯀꯨꯏꯅ ꯃꯐꯝ ꯈꯪꯗꯅ ꯅꯨꯡꯁꯤ ꯍꯩꯇꯅ ꯍꯥꯠꯇꯣꯛꯄꯤꯈꯤꯕ ꯃꯈꯣꯏꯒꯤ ꯐꯣꯇꯣ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯄꯗꯒꯤ ꯐꯒꯠꯂꯦ ꯍꯥꯏꯔꯕꯁꯨ ꯃꯈꯣꯏꯒꯤ ꯑꯁꯤꯕ ꯍꯛꯆꯥꯡ ꯉꯁꯤ ꯐꯥꯎꯕ ꯐꯪꯗꯅ ꯂꯩꯕꯁꯤ ꯆꯤꯡꯅꯅꯤꯡꯉꯥꯏ ꯑꯣꯏ ꯃꯍꯩꯔꯣꯏ ꯑꯅꯤꯒꯤ ꯍꯛꯆꯥꯡ ꯑꯊꯨꯕꯗ ꯃꯈꯣꯏꯒꯤ ꯃꯃꯥ ꯃꯄꯥ ꯏꯃꯨꯡ ꯃꯅꯨꯡꯗ ꯁꯤꯟꯅꯕꯤꯌꯨ ꯑꯗꯨꯒ ꯉꯁꯤ ꯐꯥꯎꯕꯗ ꯃꯤꯇꯩꯒꯤ ꯀꯨꯀꯤꯁꯤꯡꯒꯤ ꯃꯈꯨꯠꯇ ꯇꯥꯈꯤꯗꯨꯅ ꯃꯐꯝ ꯈꯪꯗꯅ ꯂꯩꯔꯤꯕꯁꯤꯡꯒꯤ ꯍꯛꯆꯥꯡꯁꯤꯡ ꯑꯩꯈꯣꯏꯗ ꯈꯨꯠꯁꯤꯟꯅꯗ꯭ꯔꯤꯕ ꯐꯥꯎꯕ ꯔꯤꯝꯁ ꯑꯃꯁꯨꯡ ꯖꯦꯅꯤꯝꯁꯀꯤ ꯃꯣꯛꯇ ꯂꯩꯔꯤꯕ ꯀꯨꯀꯤꯁꯤꯡꯒꯤ ꯑꯁꯤꯕ ꯍꯛꯆꯥꯡꯁꯤꯡꯁꯨ ꯃꯈꯣꯏꯗ ꯈꯨꯠꯁꯤꯟꯅꯈꯤꯕ ꯌꯥꯔꯣꯏ ꯍꯥꯏꯈꯤ मालेबांग मणिपुर कन्वीनरसी मैतै जाति कन्वीनरसी हाइबा वाखलोंदो अखोय ngasi थौरमसे पांथोकजबनी अंदक लांजंगसिदा अखोय सरकार की सोयबा जसुकिदि मटिक याम लैख्रे मरोयना मांगख्रिबा साद्र अनि सोशल मीडिया दा थादोरतन सिरे हाइबासि मखोयगी मिहालसिदा चेनाबनी हाइदना फगलिबे मियोसिंगसि फारे हारगा हजि फावबा मखोयगी असिबा चांग डेड बॉडी पुथोपंग अंदबसि अखोय असुकि मटिक चिन्नबा लै मिहालसिदा चेनाबनी हाइबा चिंगनबा चेनाबनी हाइबा फारबनिना असिबा चांग असि पुथोपम थोई खंगबम थोई अदुना अथुबा मतमदा मेआपेल सिंगसि मरी लेना फाद वाट बसिंग फागत पिरगा अथुबा मतमदा अखोयगी असिबा चांग सिंग चिन्नबियु कुकी सिंगी मखुत्ता ताख्रबा अखोयगी अथौबा सिख्रबा सिंग अदु अखोयगी खुत्ता मैतै अखोयदा सिनरी फावबदी रिम्स जेनिम्स लैरिबा मखोयगी असिबा चांग सिंग असि पीबा यारोय हाइबा वाफम असि अखोय फंबैगी माइकेदगी थमजै।